ꯑꯗꯣꯝꯁꯦ ꯃꯤꯠ ꯌꯥꯝ ꯇꯣꯏꯅ ꯅꯥꯕꯤꯕ ꯃꯤꯑꯣꯏ ꯑꯣꯏꯕꯤꯔꯕ꯭ꯔꯥ? ꯑꯣꯏꯕꯤ ꯇꯥꯔꯒꯗꯤ ꯑꯩꯒꯤ ꯚꯤꯗꯤꯑꯣ ꯑꯁꯤ ꯃꯨꯟꯅ ꯌꯦꯡꯕꯤꯔꯣ, ꯑꯗꯨꯒ ꯁꯨꯡꯁꯣꯏ ꯁꯣꯏꯗꯅ ꯐꯒꯅꯤꯀꯣ꯫ ꯑꯗꯣꯝꯗ ꯃꯤꯠ ꯇꯣꯏꯅ ꯅꯥꯕ, ꯇꯣꯏꯅ ꯄꯣꯝꯕ ꯍꯧꯕ ꯑꯣꯏꯇꯥꯔꯒꯗꯤ ꯚꯤꯗꯤꯑꯣ ꯑꯁꯤ ꯄꯨꯟꯅ ꯌꯦꯡꯃꯤꯟꯅꯔꯁꯤ, ꯑꯗꯨꯒ ꯑꯗꯣꯝ ꯑꯗꯣꯝꯒꯤ ꯑꯅꯥꯕꯗꯨ ꯁꯨꯡꯁꯣꯏ ꯁꯣꯏꯗꯅ ꯐꯒꯅꯤꯀꯣ꯫ ꯑꯗꯨ ꯁꯨꯃꯥꯏꯅ ꯃꯤꯠꯁꯦ ꯄꯣꯝꯂꯕ, ꯅꯥꯕ ꯑꯣꯏꯇꯥꯔꯒꯗꯤ ꯁꯤꯗꯤ ꯑꯩꯈꯣꯏ ꯑꯋꯥꯡ ꯂꯩꯀꯥꯏꯒꯤ ꯇꯥ ꯊꯣꯝꯕꯗꯨ ꯅꯠꯇ꯭ꯔꯣ? ꯑꯣꯏꯇꯥꯔꯒꯗꯤ ꯁꯤ ꯍꯤꯗꯥꯛꯁꯤ ꯍꯥꯞꯇꯥꯔꯒꯗꯤ ꯃꯥꯗꯤ ꯀꯔꯝ ꯀꯥꯟꯗꯒꯤ ꯃꯤꯠꯀꯤ ꯑꯅꯥꯕ ꯌꯦꯡꯉꯤꯕ? ꯀꯥꯏꯗ ꯇꯝꯃꯨꯖꯥꯠꯅꯣ? ꯏꯁ, ꯌꯥꯝ ꯍꯩꯅꯒ ꯉꯥꯡꯉꯤꯅꯦ ꯇꯨ꯫ ꯑꯥꯏ, ꯍꯥꯏ, ꯍꯩꯔꯖꯥꯠꯅꯤ ꯃꯥꯗꯤ꯫ ꯁꯨꯃꯥꯏꯅꯒ ꯐꯣꯟꯗꯒ ꯊꯥꯒꯠꯇꯅ ꯃꯥꯗꯤ ꯃꯤꯠꯀꯤ ꯑꯅꯥꯕ ꯐ ꯌꯦꯡꯉꯕꯖꯥꯠꯅꯤꯅꯦ꯫ ꯑꯥꯏ, ꯑꯗꯨꯗꯤ ꯑꯩꯁꯨ ꯑꯝꯇ ꯌꯦꯡ ꯆꯠꯂꯨꯈꯤꯒꯦ ꯃꯉꯣꯟꯗ꯫ ꯇꯥ ꯊꯣꯝꯕꯗꯨꯕꯨ ꯂꯩꯇ꯭ꯔꯖꯥꯠꯂꯅꯦ? ꯇꯥ ꯊꯣꯝꯕ! ꯇꯥ ꯊꯣꯝꯕꯧ! ꯀꯧ ꯇꯥꯗꯦꯅꯦ꯫ ꯀꯥꯏ ꯂꯩꯈ꯭ꯔꯖꯥꯠꯅꯣ? ꯇꯥ ꯊꯣꯝꯕ! ꯀꯩꯅꯣ ꯏꯕꯨꯡꯉꯣ? ꯇꯥ ꯊꯣꯝꯕ! ꯑꯁ, ꯑꯩ ꯃꯤꯠꯁꯦ ꯅꯥꯕꯅ ꯂꯣꯏꯔꯦ, ꯑꯝꯇ ꯌꯦꯡꯕꯤꯌꯣ ꯂꯥꯛꯏꯅꯤꯅꯦ꯫ ꯇꯥ ꯊꯣꯝꯕꯅ ꯚꯤꯗꯤꯑꯣ ꯁꯦꯝꯃꯒ ꯐꯦꯁꯕꯨꯛꯇ ꯊꯥꯒꯠꯂꯛꯄꯗꯣ ꯑꯩ ꯎꯕ꯫ ꯑꯗ ꯑꯩꯁꯨ ꯃꯤꯠꯁꯦ ꯅꯥꯕꯁꯦ ꯇꯥꯟ ꯆꯥꯔꯦ, ꯑꯝꯇ ꯌꯦꯡꯕꯤꯌꯣꯅ ꯂꯥꯛꯏꯅꯤꯅꯦ꯫ ꯀꯩꯅꯣ ꯍꯩ? ꯑꯩꯗꯤ ꯌꯦꯡꯕꯁꯨ ꯍꯩꯁꯨ ꯍꯩꯇꯅ ꯀꯩꯅꯣ ꯅꯪ ꯉꯥꯡꯉꯤꯗꯨꯕꯣ? ꯀꯩꯅꯣ ꯍꯥꯏꯁꯤꯕꯣ? ꯑꯗꯨ ꯀꯃꯥꯏꯅ ꯚꯤꯗꯤꯑꯣ ꯁꯦꯝꯃ ꯊꯥꯒꯠꯂꯤꯕ? ꯑꯗꯨꯗꯤ ꯐꯦꯁꯕꯨꯛꯇ ꯚ꯭ꯌꯨ ꯐꯪꯅꯕꯅ ꯄꯪꯍꯥꯏ ꯍꯥꯏꯕꯗꯨꯕꯨ ꯀꯩꯅꯣꯅꯦ? ꯚ꯭ꯌꯨ ꯐꯪꯅꯕ? ꯑꯁ, ꯑꯗꯨꯐꯥꯎꯗꯤ ꯇꯧꯕ ꯍꯧꯅꯗꯦꯗ꯫ ꯇꯥ ꯊꯣꯝꯕ ꯍꯣꯏꯒꯨꯝꯕ ꯃꯌꯥꯝ ꯂꯩꯕꯗꯒꯤꯅꯦ ꯍꯧꯖꯤꯛꯁꯦ ꯐꯦꯁꯕꯨꯛꯁꯤꯗ ꯗꯣꯛꯇꯔ ꯑꯣꯏꯗꯕꯈꯩꯅ ꯗꯣꯛꯇꯔ ꯑꯣꯏꯈꯠꯂꯛꯄ, ꯑꯗꯒꯤ ꯃꯥꯏꯕ ꯑꯣꯏꯗꯕꯈꯩꯅ ꯃꯥꯏꯕ ꯑꯣꯏꯈꯠꯂꯛꯇꯅ, ꯚ꯭ꯌꯨ, ꯃꯁꯥ ꯃꯁꯥꯒꯤ ꯚ꯭ꯌꯨ ꯐꯪꯅꯕ ꯐꯦꯁꯕꯨꯛꯁꯤꯗ ꯄꯩꯁꯥ ꯐꯪꯉꯦ, ꯄꯩꯁꯥ ꯇꯥꯟꯕ ꯌꯥꯔꯦ ꯍꯥꯏꯕꯗꯒꯤ ꯚ꯭ꯌꯨ ꯐꯪꯅꯕ ꯃꯁꯥ ꯃꯁꯥꯒꯤ ꯀꯟꯇꯦꯟꯗꯤ ꯁꯦꯝꯗꯕꯤꯗ ꯑꯗꯨꯒꯨꯝꯕ ꯇꯥ ꯊꯣꯝꯕ ꯍꯣꯏꯒꯨꯝꯕ ꯃꯌꯥꯝ ꯂꯩꯕꯁꯤꯗꯒꯤꯅꯦ ꯀ꯭ꯔꯥꯏꯝ ꯃꯌꯥꯝ ꯊꯣꯛꯂꯛꯇꯣꯏꯁꯦ ꯇꯥ ꯊꯣꯝꯕ꯫ ꯐꯦꯁꯕꯨꯛꯇ ꯚ꯭ꯌꯨ ꯐꯪꯅꯕꯒꯤꯗꯃꯛꯇ ꯑꯗꯨꯃꯥꯏꯅ ꯑꯈꯪ ꯑꯍꯩ ꯁꯥꯕꯗꯨꯗꯤ ꯐꯖ ꯐꯥꯠꯇꯦꯍꯦ꯫ ꯅꯪꯅ ꯍꯦꯟꯅ ꯉꯥꯎꯈ꯭ꯔꯦꯅꯦ, ꯐꯦꯁꯕꯨꯛꯇ ꯉꯥꯡꯕ ꯋꯥꯕꯨ ꯋꯥ ꯑꯣꯏ ꯂꯧꯔꯤꯗꯨꯕꯨ꯫ ꯆꯠꯂꯣ ꯑꯗ!